ꯀꯨꯀꯤ-ꯖꯧ ꯐꯨꯔꯨꯞꯀꯤ ꯑꯣꯏꯕ ꯂꯩꯉꯥꯛ ꯑꯃ ꯁꯦꯝꯂꯒꯅꯤ ꯍꯥꯏꯕꯗꯨ ꯑꯔꯥꯟꯕꯅꯤ꯫ ꯀꯣꯟꯁꯇꯤꯇ꯭ꯌꯨꯁꯟ ꯑꯣꯐ ꯏꯟꯗꯤꯌꯥꯒꯤ ꯃꯈꯥꯗ ꯂꯣꯀꯦꯜ ꯒꯕꯔꯅꯤꯡ ꯕꯣꯗꯤ ꯑꯃ ꯁꯦꯝꯕꯒꯤ ꯊꯧꯔꯥꯡ ꯂꯩ ꯍꯥꯏꯕ, ꯑꯗꯨꯒ ꯍꯥꯟꯅꯅ ꯃꯃꯥꯡꯗꯁꯨ ꯑꯩꯈꯣꯏ ꯅꯩꯅꯈ꯭ꯔꯦ, ꯑꯗꯨꯒ ꯁꯤ ꯃꯔꯨꯑꯣꯏꯅ ꯃꯦꯗꯤꯌꯥ, ꯅꯦꯁꯅꯦꯜ ꯃꯦꯗꯤꯌꯥꯁꯤꯡꯁꯦ ꯚꯥꯏꯔꯦꯜ ꯑꯣꯏꯔꯤꯁꯦ ꯃꯈꯣꯏꯒꯤ ꯑꯣꯏꯕ ꯁꯦꯜꯐ ꯒꯕꯔꯟꯃꯦꯟ ꯑꯃ ꯁꯦꯝꯅꯤ ꯍꯥꯏꯕ, ꯁꯤꯒꯤ ꯃꯇꯥꯡꯗ ꯑꯣꯖꯥꯒꯤ ꯑꯣꯏꯕ ꯃꯣꯠꯇ ꯀꯔꯤ? ꯁꯤꯒꯤ ꯃꯇꯥꯡꯗꯗꯤ, ꯑꯣꯖꯥ ꯆꯟꯗꯝꯅꯤ, ꯑꯩꯅ ꯈꯟꯖꯕꯗꯀꯣ, ꯌꯦꯁ, ꯗꯦꯃꯣꯀ꯭ꯔꯦꯁꯤꯗ ꯃꯣꯏꯒꯤ ꯔꯥꯏꯠꯅꯤꯀꯣ, ꯀ꯭ꯂꯦꯝ ꯇꯧꯕ ꯃꯌꯥꯝꯁꯦ꯫ ꯑꯩꯈꯣꯏꯒꯤ ꯔꯤꯖꯅꯦꯕꯜ ꯀ꯭ꯂꯦꯝꯗꯨꯅꯦꯕ ꯔꯥꯏꯠ ꯍꯥꯏꯁꯦ꯫ ꯑꯗꯨꯒ ꯑꯟꯔꯤꯖꯅꯦꯕꯜ ꯀ꯭ꯂꯦꯝꯗꯤ ꯔꯥꯏꯠ ꯅꯠꯇꯦꯕ꯫ ꯑꯗ ꯍꯧꯖꯤꯛ ꯂꯩꯔꯤꯕ ꯃꯅꯤꯄꯨꯔ ꯀꯣꯟꯇꯦꯛꯁꯁꯤꯗ ꯁꯦꯄꯔꯦꯠ ꯑꯦꯗꯃꯤꯅꯤꯁꯇ꯭ꯔꯦꯁꯟ ꯑꯣꯏꯔꯁꯨ, ꯅꯠꯇ꯭ꯔꯒꯅ ꯑꯇꯣꯞꯄ ꯍꯣꯝꯂꯦꯟꯒꯤ ꯋꯥꯐꯝ ꯑꯣꯏꯔꯁꯨ, ꯑꯦꯅꯤ ꯄꯨꯈꯠꯂꯛꯄꯁꯤꯡꯁꯤꯗꯤ ꯑꯩꯈꯣꯏꯅ ꯃꯅꯤꯄꯨꯔ ꯀꯣꯟꯇꯦꯛꯁꯇ ꯕꯦꯔꯥ ꯂꯩꯌꯦꯅ ꯍꯥꯏꯔꯤꯁꯦ ꯑꯇꯩ ꯅꯠꯇꯦꯕ꯫ ꯍꯥꯟꯅꯗꯒꯤ ꯆꯤꯡꯒꯤ ꯏꯆꯤꯟ ꯏꯅꯥꯎꯁꯤꯡꯒꯤ ꯑꯣꯏꯅꯗꯤ ꯃꯣꯏꯗ ꯁꯦ ꯍꯤꯜ ꯑꯦꯔꯤꯌꯥ ꯗꯤꯕꯂꯞꯃꯦꯟ ꯀꯃꯤꯇꯤ ꯂꯩꯔꯤꯀꯣ꯫ ꯑꯗꯒꯤ ADC ꯂꯩꯖꯔꯤ꯫ ꯑꯗꯒꯤꯗꯤ ꯁꯤ ꯂꯩꯕ ꯍꯥꯏꯁꯦ, ꯁꯦ ꯍꯤꯜ ꯑꯦꯔꯤꯌꯥ ꯀꯃꯤꯇꯤ ꯂꯩꯕ ꯍꯥꯏꯁꯦ ꯑꯇꯩ ꯑꯃꯨꯛ ꯅꯠꯇꯦꯕ꯫ ꯑꯦꯁꯦꯝꯕ꯭ꯂꯤ ꯍꯥꯏꯕ ꯂꯦꯖꯤꯁꯂꯦꯇꯤꯚ ꯕꯣꯗꯤꯁꯤꯅ ꯑꯦꯅꯤ ꯑꯩꯈꯣꯏ ꯄꯣꯂꯤꯁꯤ ꯑꯃ ꯁꯦꯝꯕ ꯀꯥꯟꯗ ꯆꯤꯡꯒꯤ ꯑꯣꯏꯕ ꯄꯣꯠꯇꯗꯤ ꯋꯤꯗꯥꯎꯠ ꯀꯟꯁꯜ ꯇꯨ ꯗꯦꯝ ꯀꯣ, ꯃꯣꯏꯒ ꯇꯥꯟꯅꯗ꯭ꯔꯗꯤ ꯍꯦꯛ ꯌꯥꯗꯕ, ꯃꯣꯏꯒ ꯑꯌꯥꯕ ꯂꯧꯕꯗꯧꯅ ꯇꯧꯕꯁꯦ, ꯃꯁꯥꯅ ꯑꯗꯨꯝ ꯆꯤꯡꯒꯤ ꯑꯦꯗꯃꯤꯅꯤꯁꯇ꯭ꯔꯦꯁꯟ ꯇꯣꯉꯥꯟꯕꯒꯤ ꯃꯑꯣꯡꯗꯧꯅ ꯂꯩꯖꯩꯗꯅꯀꯣ꯫ ꯁꯤꯗ ꯇꯣꯉꯥꯟꯅ ꯁꯦꯄꯔꯦꯠ ꯑꯦꯗꯃꯤꯅꯤꯁꯇ꯭ꯔꯦꯁꯟ ꯇꯧꯗꯅ ꯗꯦꯜꯂꯤꯒꯤ ꯗꯥꯏꯔꯦꯛ ꯃꯥꯒꯤ ꯁꯝꯅꯔꯒ ꯑꯩꯈꯣꯏꯒꯤ ꯁ꯭ꯇꯦꯠꯀꯤ ꯂꯣꯏ ꯀꯥꯜꯂꯒ ꯂꯩꯉꯥꯛꯄꯒꯤ ꯑꯄꯥꯝꯕꯁꯤꯗꯤ ꯑꯩꯅ ꯈꯟꯖꯕꯗ ꯃꯅꯤꯄꯨꯔ ꯀꯣꯟꯇꯦꯛꯁꯇꯗꯤ ꯅꯨꯡꯉꯥꯏꯔꯣꯏ꯫ ꯀꯩꯅꯣꯗ ꯃꯅꯤꯄꯨꯔꯗꯗꯤ, ꯃꯅꯤꯄꯨꯔꯁꯤ ꯄꯤꯛꯁꯨ ꯌꯥꯝ ꯄꯤꯛꯏꯗꯅ, ꯌꯥꯝ ꯆꯥꯎꯕ ꯂꯝ ꯑꯣꯏꯔꯝꯃꯗꯤ ꯂꯣꯁꯤ ꯂꯣꯏꯅꯃꯛꯁꯤ ꯂꯣꯒꯤ ꯃꯅꯨꯡꯗ ꯇꯧꯕꯗ ꯌꯥꯕ ꯌꯥꯗꯕꯗ ꯀꯔꯤꯒꯨꯝꯕ ꯀꯥꯟꯗꯁꯨ ꯂꯣꯁꯤ ꯖꯦꯅꯔꯦꯜꯂꯤ ꯑꯦꯛꯁꯦꯞ ꯇꯧꯔꯛꯇ꯭ꯔꯒꯗꯤ ꯂꯣ ꯅꯠꯇꯦꯕ꯫ ꯑꯗꯨꯅ ꯂꯣꯒꯤ ꯈ꯭ꯋꯥꯏꯗꯒꯤ ꯇꯥꯡꯕ ꯃꯒꯨꯟꯁꯦ, ꯑꯣꯖꯥ ꯆꯟꯗꯝꯅꯤ, ꯃꯥꯏ ꯀꯦꯔꯦꯛꯇꯔꯤꯁꯇꯤꯛꯁꯦ, it should be accepted by all ꯍꯥꯏꯕꯅꯦꯕ꯫ ꯑꯗꯣ ꯋꯥꯠꯑꯦꯕꯔ ꯀꯟꯁꯇꯤꯇ꯭ꯌꯨꯁꯟꯗ ꯌꯥꯎꯖꯔꯁꯨ, ꯂꯣꯅ ꯂꯩꯔꯁꯨ, ꯃꯤꯌꯥꯝꯒꯤ ꯑꯌꯥꯕ ꯑꯁꯤ ꯌꯥꯎꯗ꯭ꯔꯒꯗꯤ, ꯃꯇꯝ ꯁꯥꯡꯅ ꯃꯗꯨꯅ ꯃꯔꯝ ꯑꯣꯏꯗꯨꯅ ꯀꯣꯟꯐ꯭ꯂꯤꯛꯇꯨ ꯁꯨꯝ ꯁ꯭ꯄꯥꯏꯔꯦꯜ ꯑꯣꯏꯍꯜꯂ ꯂꯩꯔꯗꯤ, ꯃꯥꯏ, what is the values of existing law ꯍꯥꯏꯔꯛꯄꯒꯤ ꯋꯥꯐꯝꯁꯨ ꯂꯩꯅꯤꯗꯅꯀꯣ꯫ ꯑꯗꯨꯅ ꯃꯁꯤ ꯌꯥꯝꯅ ꯍꯦꯟꯅ ꯈꯟꯅꯅꯤꯡꯉꯥꯏ ꯑꯣꯏ꯫ ꯋꯤꯊꯤꯟ ꯗ ꯀꯟꯁꯇꯤꯇ꯭ꯌꯨꯁꯟ ꯑꯣꯏꯔꯁꯨ, ꯋꯤꯊꯤꯟ ꯗ ꯂꯣ ꯑꯣꯏꯔꯁꯨ, What about of the ꯃꯥꯒꯤ its impact to the masses ꯀꯣ? ꯂꯣꯀꯦꯜ ꯒꯕꯔꯅꯦꯟꯁ ꯍꯥꯟꯅꯅ ꯂꯩꯕꯥꯛ ꯁꯦꯝꯅꯤ ꯍꯥꯏꯔꯝꯕꯅꯦꯕ, ꯍꯧꯖꯤꯛꯅ ꯂꯣꯀꯦꯜ ꯂꯣꯝꯗ ꯑꯣꯟꯊꯔꯛꯄꯁꯦ, ꯑꯣꯖꯥꯒꯤ ꯑꯣꯏꯕ, ꯑꯣꯖꯥꯁꯦ ꯍꯥꯟꯅ ꯄꯣꯂꯤꯇꯤꯀꯦꯜꯁꯨ ꯑꯣꯏ, ꯒ꯭ꯂꯣꯕꯦꯜꯁꯨ ꯑꯣꯏꯕꯅꯤꯅ, ꯑꯣꯖꯥꯒꯤ ꯁꯕꯖꯦꯛꯁꯦ ꯁ꯭ꯄꯦꯁꯤꯌꯦꯂꯥꯏꯖꯦꯁꯟꯗ ꯑꯩꯈꯣꯏꯒꯤ ꯄꯣꯂꯤꯇꯤꯀꯦꯜ ꯀꯩꯅꯣ ꯑꯣꯏꯕꯅꯤ꯫ ꯑꯣꯖꯥ, ꯁꯤꯒꯤ ꯃꯇꯥꯡꯁꯤꯗ ꯂꯣꯀꯦꯜ ꯕꯣꯗꯤꯁꯤꯒ ꯒꯣꯚꯔꯅꯦꯟꯁ ꯍꯥꯏꯁꯤꯒ ꯀꯔꯤ ꯈꯦꯠꯅꯒꯦ? ꯍꯧꯖꯤꯛ ꯂꯩꯔꯤꯕꯁꯤꯗꯒꯤ ꯍꯦꯟꯅ ꯄꯥꯋꯔ ꯍꯥꯞꯄ ꯌꯥꯏ, ꯍꯦꯟꯅ ꯄꯥꯋꯔ ꯍꯥꯞꯄ ꯌꯥꯏ, ꯍꯦꯟꯅ ꯁꯕꯖꯦꯛ ꯃꯁꯤꯡ ꯍꯦꯟꯒꯠꯄ ꯌꯥꯏ, ꯁꯕꯖꯦꯛꯁꯤꯡꯗꯨ ꯊꯥꯛ ꯈꯔ ꯍꯦꯟꯅ ꯋꯥꯡꯈꯠꯍꯟꯕ ꯌꯥꯏ꯫ ꯑꯗꯨꯒ ꯂꯩꯔꯤꯕ ꯄꯣꯠꯁꯤ ꯏꯀꯥꯏ ꯀꯥꯏꯗꯅꯀꯣ, ꯃꯅꯤꯄꯨꯔꯒꯤꯁꯦ ꯐꯥꯏꯅꯥꯟꯁꯤꯌꯦꯜ, ꯃꯥꯏ ꯐꯥꯏꯅꯥꯟꯁꯀꯤ ꯃꯇꯥꯡꯗ ꯑꯣꯏꯔꯁꯨ ꯐꯥꯏꯅꯥꯟꯁ ꯀꯃꯤꯁꯟ ꯁ꯭ꯇꯦꯠꯀꯤ ꯂꯩꯔꯤꯗꯅ, ꯄ꯭ꯂꯥꯅꯤꯡꯒꯤ ꯑꯣꯏꯔꯁꯨ ꯁ꯭ꯇꯦꯠ ꯄ꯭ꯂꯥꯅꯤꯡ ꯂꯩꯔꯤꯗꯅ, ꯑꯗꯒꯤ ꯑꯦꯅꯤ ꯀꯩꯅꯣꯝ ꯇꯧꯕꯗꯁꯨ ꯃꯥꯒꯤ ꯑꯦꯁꯦꯝꯕ꯭ꯂꯤ ꯂꯩꯖꯔꯤꯗꯅ, ꯁꯤ ꯈꯨꯠꯊꯥꯡꯗ ꯂꯣꯏꯅꯃꯛ ꯇꯧꯕ ꯑꯣꯏꯔꯒꯗꯤ ꯊꯣꯏꯗꯣꯛꯅ ꯑꯩꯗꯤ ꯀꯥꯏꯗꯦꯅ ꯈꯜꯂꯤ꯫